ꯈꯨꯆꯨꯁꯦ ꯌꯦꯡꯉꯨꯅꯦ, ꯈꯨꯆꯨ ꯂꯥꯛꯆꯨ ꯑꯃꯅꯤꯕꯣ꯫ ꯍꯩꯗꯣꯛꯉꯩ ꯆꯨꯔꯤꯁꯦ ꯌꯦꯡꯉꯨꯅꯦ꯫ ꯏꯁ, ꯏꯪꯊꯝꯊꯥ ꯂꯣꯏꯈ꯭ꯔꯦ ꯍꯥꯏꯅ ꯐꯤ ꯑꯂꯨꯝꯕꯉꯩ ꯂꯣꯏꯅ ꯍꯥꯞꯆꯟꯅ ꯊꯝꯖꯤꯟꯈ꯭ꯔꯕꯅꯦꯕ, ꯑꯗꯣ ꯑꯃꯨꯛ ꯂꯧꯊꯣꯛꯄ ꯃꯇꯝ ꯌꯧꯔꯦꯕ꯫ ꯇꯤꯟꯁꯤꯗꯒꯤ ꯆꯨꯔꯤꯁꯦ ꯐꯣꯔꯁꯁꯦ ꯀꯟꯃꯟꯈꯤꯗꯅ ꯌꯦꯡꯉꯨ ꯇꯧꯔꯤꯁꯦ꯫ ꯑꯁ, ꯂꯣꯏꯔꯦ, ꯏꯁꯤꯡ ꯆꯥꯎ꯫ ꯃꯥ ꯂꯩꯍꯥꯎꯅꯤꯅꯦ꯫ ꯁꯤ ꯎꯔꯕ ꯃꯌꯥꯝ, ꯑꯉꯥꯡꯕꯁꯦ? ꯉꯔꯥꯡ ꯑꯉꯧꯕꯅꯦ, ꯑꯉꯧꯕ ꯑꯅꯤꯒ ꯑꯉꯥꯡꯕ ꯑꯃꯒ ꯁꯥꯠꯄꯅꯦ꯫ ꯑꯗꯣ ꯑꯉꯥꯡꯕꯗꯨꯗꯤ ꯅꯦꯅꯦ ꯂꯩ ꯍꯣꯏꯗ ꯄꯤꯕꯤꯔꯦ꯫ ꯑꯌꯥ, ꯑꯉꯧꯕ ꯑꯃꯁꯨ ꯁꯥꯠꯂꯦ ꯇꯨ꯫ ꯑꯉꯧꯕꯗꯣ ꯑꯃꯈꯛꯇꯤ ꯍꯦꯛꯄ, ꯑꯃꯈꯛꯇꯤ ꯍꯦꯛꯄ ꯉꯝꯗ꯭ꯔꯦ꯫ ꯉꯁꯤ ꯑꯉꯥꯡꯕ ꯑꯃ ꯎꯔꯦ꯫ ꯉꯁꯤ ꯂꯩꯍꯥꯎ ꯑꯉꯥꯡꯕ ꯌꯥꯝ ꯄꯣꯝꯍꯧꯕꯅꯦ ꯉꯁꯤ ꯁꯥꯠꯀꯗꯕ꯫ ꯀꯃꯥꯏꯅ ꯍꯦꯛꯇꯣꯏꯅꯣ ꯅꯣꯡ ꯃꯔꯛꯁꯦ ꯌꯦꯡꯉꯨꯅꯦ꯫ ꯁꯦ, ꯑꯅꯦꯝꯕꯗ ꯑꯉꯧꯕ ꯑꯃ ꯁꯥꯠꯂꯦ꯫ ꯁꯤꯗꯤ ꯑꯩꯅꯁꯨ, ꯑꯣ, ꯑꯩꯗꯤ ꯍꯦꯛꯄ ꯌꯥꯗꯦ, ꯆꯥꯛꯈꯨꯝ ꯊꯣꯛꯄꯅꯤꯅ꯫ ꯑꯉꯥꯡꯕꯁꯨ ꯁꯥꯠꯂꯦ ꯐꯖꯅ, ꯃꯅꯝ ꯅꯨꯡꯁꯤꯕꯅ ꯀꯩꯅꯣ꯫ ꯑꯉꯥꯡꯕ ꯑꯃ, ꯑꯅꯤ, ꯑꯅꯤꯃꯨꯛꯇꯤ ꯎꯔꯦ꯫ ꯂꯥꯞꯅ ꯆꯠꯀꯗꯁꯨ ꯀꯤꯖꯩꯌꯦ ꯑꯩꯁꯦ꯫ ꯅꯣꯡꯅ ꯅꯣꯡꯐꯦꯟꯅ ꯍꯥꯏꯖꯟꯗꯅꯅꯦ ꯆꯣꯠꯂꯤꯁꯦ ꯎꯔꯕ? ꯏꯆꯥ ꯅꯨꯄꯥ ꯊꯣꯛꯂꯛꯑꯦ꯫ ꯊꯣꯛꯂꯛꯀꯅꯨ, ꯆꯠꯂꯣ, ꯏꯪꯉꯦ꯫ ꯑꯉꯧꯕꯒ ꯑꯉꯥꯡꯕꯒ, ꯑꯉꯥꯡꯕ ꯑꯅꯤ ꯎꯔꯦ, ꯑꯉꯧꯕ ꯑꯃ ꯎꯔꯦ꯫ ꯂꯩꯍꯥꯎꯁꯦ ꯅꯣꯡ ꯆꯨꯕꯁꯤꯅ ꯃꯅꯥꯁꯤꯅ ꯈꯨꯝꯃꯗꯤ ꯎꯔꯣꯏꯗꯣꯏꯅꯤ ꯃꯥ꯫ ꯑꯁ, ꯈꯨꯆꯨ ꯂꯥꯛꯆꯨꯁꯦ ꯌꯦꯡꯉꯨꯅꯦ, ꯏꯁꯤꯡꯇꯪ ꯆꯥꯎꯕꯤꯗꯕ, ꯏꯁꯤꯡꯇꯗꯤ ꯆꯥꯎꯕꯤꯗꯕꯀꯣ꯫ ꯑꯇꯩ ꯀꯔꯤꯝ ꯍꯥꯏꯅꯤꯡꯉꯥꯏ ꯂꯩꯇꯦ, ꯏꯁꯤꯡꯇꯪꯗꯤ ꯆꯥꯎꯕꯤꯗꯕ, ꯀꯤꯖꯩꯕ꯫ ꯍꯧꯖꯤꯛꯇꯤ ꯏꯆꯥ ꯅꯨꯄꯥꯁꯦ ꯂꯦꯡꯕꯅꯁꯨ ꯂꯣꯏꯔꯃꯤꯅ ꯃꯥ ꯏꯁꯤꯡ ꯆꯥꯎꯕ ꯎꯕꯗ ꯂꯣꯏꯗꯣꯏꯅꯤ ꯁꯤꯗ ꯏꯁꯤꯡꯗꯣ ꯀꯨꯝꯒꯦ ꯍꯥꯏꯅ꯫ ꯁꯨꯃꯥꯡꯁꯦ ꯌꯦꯡꯉꯨ, ꯁꯨꯃꯥꯡꯗ ꯏꯁꯤꯡ ꯄꯥꯊꯔꯤꯁꯦ ꯌꯦꯡꯉꯨ꯫ ꯁꯣꯝꯗ ꯆꯥꯎꯕꯁꯨ ꯅꯛꯁꯜꯂꯦ ꯍꯥꯏꯅ ꯁꯤꯟꯇꯦꯛꯁꯁꯦ ꯉꯔꯥꯡ ꯐꯖꯅ ꯁꯦꯡꯗꯣꯛꯑꯒꯅꯦ ꯊꯝꯃꯤꯅꯤ, ꯄꯤꯛ ꯊꯟꯗꯅ ꯑꯣꯚꯔꯐ꯭ꯂꯣ ꯑꯣꯏꯔꯦ, ꯄꯤꯛ ꯊꯟꯗꯅ꯫ ꯁꯤꯟꯇꯦꯛꯁꯁꯦ ꯉꯔꯥꯡꯅꯦ ꯁꯦꯡꯗꯣꯛꯑꯒ ꯁꯨꯃꯥꯏꯅ ꯆꯥꯎꯕꯗ ꯏꯁꯤꯡ ꯌꯥꯝ ꯃꯊꯧ ꯇꯥꯅ, ꯏꯁꯤꯡꯒꯤꯗꯤ ꯋꯥꯏꯗꯅ ꯑꯩꯈꯣꯏ ꯁꯤꯗ ꯂꯣꯏ ꯁꯄ꯭ꯂꯥꯏꯅ ꯇꯧꯕꯅꯤꯅ꯫ ꯑꯗꯨꯅ ꯁꯨꯃꯥꯏꯅ ꯁꯦꯡꯗꯣꯛꯑꯒꯅꯦ ꯁꯤꯟꯇꯦꯛꯁꯁꯦ ꯐꯖꯅ ꯃꯅꯨꯡꯒꯁꯦ ꯁꯦꯡꯗꯣꯛꯑꯒ, ꯅꯣꯡꯁꯦ ꯀꯨꯏꯅ ꯆꯨꯔꯦꯗꯅ, ꯑꯗꯨꯅ ꯅꯣꯡ ꯏꯁꯤꯡꯁꯦ ꯐꯖꯔꯦꯕ ꯍꯧꯖꯤꯛ꯫ ꯑꯗꯣ ꯊꯝꯍꯧꯔꯤꯅꯦ, ꯍꯤꯟꯖꯥꯡ ꯅꯥꯄꯤ ꯆꯥꯝꯕ ꯈꯣꯠꯄ ꯍꯌꯦꯡ ꯆꯥꯎꯕꯗ ꯏꯁꯤꯡ ꯌꯥꯝ ꯆꯪꯉꯤꯗꯅ, ꯑꯗꯨꯒꯤ ꯆꯥꯝꯕ ꯈꯣꯠꯄꯒꯤ꯫ ꯑꯌꯥ, ꯑꯩ ꯃꯅꯥꯛꯀꯤ, ꯑꯁ, ꯁꯤꯟꯇꯦꯛꯁ ꯃꯅꯥꯛꯇ ꯂꯩꯔꯤꯕ ꯌꯦꯅꯝ ꯄꯥꯝꯕꯤ ꯑꯅꯤꯁꯤꯗꯤ, ꯌꯦꯅꯝ ꯊꯨꯝꯃꯣꯛ ꯑꯅꯤꯁꯤꯗꯤ ꯌꯦꯅꯝꯒꯁꯦ ꯂꯣꯏ ꯁꯤꯕ꯭ꯔꯥ ꯈꯪꯗꯦꯅꯦ, ꯁꯤꯟꯇꯦꯛꯁꯇꯩ ꯇꯥꯔꯛꯄ ꯐꯣꯔꯁꯁꯦ ꯀꯟꯃꯟꯕꯁꯤꯅ꯫ ꯂꯣꯏꯔꯦꯅ ꯇꯧꯔꯤꯁꯤ, ꯌꯦꯅꯝꯒ ꯃꯊꯧ ꯇꯥꯕꯁꯤꯗ꯫ ꯌꯦꯅꯝ ꯈꯨꯃꯣꯛ ꯑꯅꯤ ꯂꯣꯏꯔꯛꯇ꯭ꯔꯣꯕꯅꯦ ꯍꯟꯗꯛꯀꯤ ꯃꯥꯡꯕꯁꯤꯗ꯫ ꯏꯪꯉꯦ, ꯁꯥꯊꯤꯅ ꯏꯪꯉꯦ ꯉꯁꯤꯗꯤ꯫ ꯅꯍꯥꯟꯉꯩ ꯆꯨꯕꯗꯁꯨꯅꯦ ꯏꯪꯕꯨꯗꯤ ꯏꯪꯉꯦ, ꯑꯗꯣ ꯀꯌꯥ ꯊꯣꯏꯅ ꯏꯪꯕ ꯀꯧꯗꯦꯕ꯫ ꯑꯗꯣ ꯉꯁꯤꯗꯤ ꯌꯥꯝ ꯏꯪꯉꯤ꯫ ꯅꯤꯡꯊꯝꯊꯥꯒꯤ ꯀ꯭ꯔꯛ ꯀ꯭ꯔꯛ ꯇꯧꯕꯒꯤ ꯇꯥꯏꯞꯇꯅꯦ ꯏꯪꯉꯤ ꯉꯁꯤꯗꯤ꯫ ꯑꯩꯈꯣꯏ ꯀꯀꯥꯗꯤ ꯁ꯭ꯋꯦꯇꯔꯒ ꯂꯤꯠꯈꯔꯦ꯫ ꯈꯣꯡꯒ꯭ꯔꯥꯎ ꯑꯁꯥꯡꯕ ꯑꯃ ꯄꯨꯊꯣꯛꯇꯅ ꯁ꯭ꯋꯦꯇꯔꯒ ꯂꯤꯠꯈꯔꯦ ꯃꯥ꯫ ꯍꯥꯏꯅꯦꯛꯅꯦ ꯇꯧꯗꯅ ꯁ꯭ꯋꯦꯇꯔ ꯑꯅꯤ ꯂꯣꯟꯅꯒ ꯂꯤꯠꯈꯔꯦ꯫ ꯏꯪꯅꯔꯦ, ꯏꯪꯅꯔꯦ ꯐꯖꯅ ꯍꯟꯗꯛ꯫ ꯅꯪꯅ ꯀꯩ ꯇꯧꯔꯤꯅꯣ? ꯑꯅꯦ, ꯀꯩ ꯇꯧꯔꯤꯅꯣ ꯅꯪꯕꯣ? ꯑꯗꯣ ꯅꯣꯡ ꯆꯨꯕꯗ ꯐꯤ ꯁꯨꯕꯒꯤ, ꯅꯣꯡ ꯆꯨꯕꯗ ꯐꯤ ꯁꯨꯕꯒꯤꯁꯦ ꯃꯊꯛꯇ ꯐꯧꯕꯅꯦ, ꯃꯊꯛꯇ ꯐꯧꯕꯗ ꯅꯣꯡꯒꯤ ꯃꯅꯤꯟꯗꯨꯅꯅꯦ ꯈꯪꯉꯕ, ꯐꯤꯁꯦ ꯇꯤꯡ ꯇꯤꯡ ꯂꯥꯎꯊꯦꯛ ꯏꯪꯊꯩꯌꯦꯕ꯫ ꯑꯗꯨꯅ ꯁꯤꯗ ꯃꯅꯨꯡꯗ ꯑꯣꯏꯅ ꯁꯨꯃꯥꯏꯅ ꯇꯤꯡꯉꯒ ꯐꯧꯔꯕꯅꯤ, ꯎꯄꯥꯏ ꯂꯩꯇꯦ꯫ ꯏꯆꯥꯅꯨꯄꯥꯒꯤ ꯐꯤꯁꯨ ꯀꯪꯗ ꯌꯥꯗꯦꯕ, ꯅꯨꯃꯤꯠ ꯈꯨꯗꯤꯡ ꯁꯨꯗ ꯌꯥꯗꯦ ꯑꯉꯥꯡꯒꯤ ꯐꯤꯗꯤ꯫ ꯑꯗꯨꯅ ꯁꯤꯗ ꯑꯣꯏꯅ ꯐꯧꯔꯕꯅꯤ꯫ ꯃꯥꯜꯂꯤ꯫ ꯁꯦꯕꯣꯠꯇꯤ ꯃꯥꯟꯗꯦ꯫ ꯖꯤꯡꯒꯥ ꯃꯈꯜ ꯑꯣꯏꯗꯣꯏꯔꯥ, ꯁꯦꯕꯣꯠ ꯃꯈꯜ ꯑꯣꯏꯗꯣꯏꯔꯥ? ꯃꯁꯤ ꯄꯣꯠꯁꯦ ꯃꯨꯁꯂꯝ ꯌꯥꯝ ꯂꯩꯌꯦꯕ꯫ ꯍꯤꯟꯗꯨ ꯑꯃ ꯂꯩꯇꯦ꯫ ꯑꯣ, ꯆꯠꯈꯤꯅꯨ꯫ ꯀꯔꯤ ꯃꯃꯤꯡ ꯀꯧꯕ, ꯁꯦꯕꯣꯠ ꯑꯔꯥꯡꯕꯤ ꯍꯥꯏꯒꯗ꯭ꯔꯥ ꯈꯪꯗꯦ꯫ ꯑꯁꯦ ꯂꯩꯔꯛꯏꯅꯦ, ꯑꯩꯗꯤ ꯏꯃꯥ ꯄꯣꯛꯉꯩ ꯎꯖꯗ꯭ꯔꯤ ꯑꯁꯦ ꯁꯦꯕꯣꯠꯁꯦ꯫ ꯃꯃꯤꯡ ꯀꯩ ꯀꯧꯕ ꯈꯪꯗ꯭ꯔꯦ꯫ Good morning. Good morning. Good morning करो। Good morning. Good morning, friends. शर्म कर रहा है। ꯀꯔꯤꯒꯤ ꯏꯀꯥꯏꯔꯤꯅꯣ? Good morning. ꯀꯥꯏ ꯆꯠꯇꯣꯏꯅꯣ ꯅꯪꯕꯨ? ꯌꯥꯝ ꯐꯖꯅ ꯗ꯭ꯔꯦꯁ ꯑꯞꯀ ꯇꯧꯔ ꯂꯥꯛꯏꯁꯦ ꯉꯁꯤ, ꯕ꯭ꯂꯦꯖꯔꯒ ꯂꯤꯠꯊꯗꯅ꯫ Oriental. Oriental? Sorry, sorry. ꯃꯥ ꯑꯣꯔꯤꯌꯦꯟꯇꯦꯜꯗ ꯑꯗꯨꯝ ꯂꯩꯈ꯭ꯔꯦ꯫ Holy Cross. Holy ꯀ꯭ꯔꯣꯁꯇ꯫ Holy Cross Higher Secondary Schoolꯗ꯫ ꯀꯩꯗꯧꯕ ꯆꯠꯇꯣꯏꯕ? ꯀꯔꯤꯌꯥꯗꯥꯔ ꯑꯦꯗꯃꯤꯁꯟ꯫ ꯑꯦꯗꯃꯤꯁꯟ? ꯀꯔꯤꯒꯤ ꯑꯦꯗꯃꯤꯁꯟꯅꯣ? ꯑꯩ 11, 12 ꯇꯝꯕꯩ ꯐꯥꯔꯁ ꯏꯌꯔ꯫ 11, 12 ꯇꯝꯗꯣꯏꯕ? 11 ꯍꯥꯟꯅ ꯇꯝꯗꯣꯏꯃꯤꯗꯅ? ꯍꯣꯏ, ꯍꯣꯏ, ꯐꯥꯔꯁ꯫ 11ꯒꯤ ꯐꯥꯔꯁ ꯏꯌꯔ, ꯀꯔꯤꯒꯤ ꯐꯥꯔꯁ ꯏꯌꯔ? ꯍꯥꯏꯗꯤ ꯀꯩ ꯍꯥꯏ? Higher secondary. Higher ꯁꯦꯀꯦꯟꯗꯔꯤꯒꯤ first year. Or new school, new friends, new ꯃꯖꯦ, new ꯃꯁꯇꯤ꯫ New books, new new books, syllabus. New syllabus, new teachers, and new sisters. वो उधर वो भी होते हैं। You know, sisters लोग होते हैं क्रिश्चियन लोगों के लिए ना। तो वही। ꯃꯥ ꯍꯣꯂꯤ ꯀ꯭ꯔꯣꯁ ꯀꯩꯒꯤ ꯆꯨꯁ ꯇꯧꯔꯤꯅꯣ ꯅꯪ ꯍꯣꯂꯤ ꯀ꯭ꯔꯣꯁ? लाइक होली क्रॉस, लाइक पता नहीं, अच्छा है, लाइक अच्छा स्कूल है ना। और उसके बाद लाइक अभी के लिए लाइक सिलचर में ꯃꯩꯇꯩꯂꯣꯟ ꯍꯥꯏꯔꯣ꯫ ꯍꯧꯖꯤꯛꯀꯤꯗꯃꯛꯇ I think, ꯍꯥꯏꯗꯤ ꯑꯩꯒꯤ ꯀꯩꯅꯣꯅ, ꯑꯩꯒꯤ ꯃꯃꯣꯟꯅ ꯍꯥꯏꯖꯔꯗꯤ ꯀꯔꯤ ꯍꯥꯏꯗ, ꯍꯣꯂꯤ ꯀ꯭ꯔꯣꯁꯅ ꯈꯔ ꯀꯩꯅꯣ ꯇꯧꯋꯦ ꯍꯥꯏꯕ, ꯈꯔ ꯑꯐꯕ ꯃꯥꯏꯀꯩꯗ ꯍꯥꯏꯇꯥꯔꯦ, ꯑꯐꯕ ꯃꯥꯏꯀꯩꯗ ꯆꯠꯄ꯫ ꯑꯗꯨ ꯂꯣꯏꯔꯒ ꯈꯔ ꯀꯩꯅꯣ ꯇꯧꯕ, ꯆꯦꯛꯁꯤꯟꯅ ꯇꯤꯆꯔꯁ ꯃꯌꯥꯝꯒꯗꯣ ꯈꯔ ꯁ꯭ꯇ꯭ꯔꯤꯛ ꯑꯣꯏꯕ꯫ ꯁ꯭ꯇ꯭ꯔꯤꯛ ꯑꯣꯏꯗꯅ ꯆꯦꯛꯁꯤꯟꯅ ꯊꯝꯕ ꯁ꯭ꯇꯨꯗꯦꯟꯠꯁ ꯃꯌꯥꯝꯗ꯫ ꯑꯣꯔ ꯑꯗꯨ ꯂꯣꯏꯔꯒ ꯀꯩꯅꯣꯗꯨꯒ ꯑꯩꯒꯤ ꯐ꯭ꯔꯦꯟꯁ ꯃꯌꯥꯝ ꯊꯝꯒꯅꯤ꯫ ꯑꯣꯔ ꯑꯗꯨ ꯂꯣꯏꯔꯒ ꯑꯐꯕ ꯁ꯭ꯀꯨꯜꯅꯤ ꯍꯥꯏꯕ ꯇꯥꯔꯗꯤ꯫ ꯑꯗꯨ ꯂꯣꯏꯔꯒ ꯑꯩꯁꯨ ꯑꯣꯔꯤꯌꯦꯟꯇꯦꯜꯗ ꯇꯝꯃꯝꯃꯤ, ꯑꯗꯨ वो भी क्रिश्चियन स्कूल ही था, ꯑꯗꯨ ꯈ꯭ꯔꯤꯁꯇꯤꯌꯟ ꯁ꯭ꯀꯨꯜꯅꯤ꯫ और उसके बाद ꯍꯣꯂꯤ ꯀ꯭ꯔꯣꯁꯁꯨ ꯈ꯭ꯔꯤꯁꯇꯤꯌꯟꯅꯤ꯫ ꯑꯗꯣ ꯈꯔ ꯑꯇꯩꯁꯨ ꯍꯩꯅꯕ ꯍꯥꯏꯇꯥꯔꯦ꯫ ꯄꯤꯛꯏꯉꯩꯗꯒꯤ ꯈ꯭ꯔꯤꯁꯇꯤꯌꯟꯗ ꯇꯝꯃꯝꯃꯤꯅ ꯑꯗꯨꯝ ꯈ꯭ꯔꯤꯁꯇꯤꯌꯟ ꯑꯗꯨꯝ ꯆꯪꯁꯤꯜꯂꯅꯤ꯫ ꯈ꯭ꯔꯤꯁꯇꯤꯌꯟꯗ ꯆꯪꯒꯗꯕꯗꯤ ꯅꯠꯇꯦꯀꯣ? ꯅꯠꯇꯦꯗ꯫ ꯑꯗꯨꯝ ꯃꯩꯇꯩꯗ ꯑꯗꯨꯝ ꯂꯩꯗꯣꯏꯅꯤ꯫ ꯃꯩꯇꯩ ꯑꯗꯨꯝ ꯂꯩꯕꯗꯤ꯫ ꯂꯩꯗꯣꯏꯅꯤ꯫ ꯗꯨꯔꯒꯥ ꯏꯃꯥ꯫ ꯗꯨꯔꯒꯥ ꯏꯃꯥꯔꯣ ꯃꯩꯇꯩꯒꯤ? ꯄꯥꯟꯊꯣꯏꯕꯤ꯫ ꯑꯗꯨꯗꯅꯤ꯫ ꯑꯗꯨꯅꯤ꯫ ꯑꯗꯨꯗꯒꯤ ꯅꯪ ꯀꯔꯝꯕ ꯁ꯭ꯇ꯭ꯔꯤꯝ ꯂꯧꯗꯣꯏꯕ? ꯑꯩꯗꯤ ꯂꯣ ꯇꯧꯒꯦꯅ ꯈꯜꯂꯤꯃꯤ꯫ ꯑꯗꯣ ꯃꯣꯏ ꯃꯌꯥꯝꯅ, ꯃꯃꯥꯅꯗꯤ ꯑꯩꯉꯣꯟꯗ ꯁꯥꯏꯟꯁ ꯇꯝꯍꯟꯅꯤꯡꯉꯤ, ꯑꯗꯣ ꯑꯩꯗꯤ ꯂꯣ ꯇꯝꯅꯤꯡꯉꯤ꯫ ꯑꯗꯨꯒꯤ ꯑꯩꯅꯗꯤ ꯈꯜꯂꯤꯕ ꯑꯩ ꯑꯥꯔꯠꯁ ꯂꯧꯅꯤ ꯍꯥꯏꯅ꯫ ꯑꯗꯣ ꯄꯣꯏꯂꯥꯗꯤ ꯃꯃꯥ ꯉꯥꯡꯅꯕ ꯋꯥꯈꯤꯀꯣ꯫ ꯑꯗꯣ ꯈꯔ ꯈꯔ ꯇꯧꯅ ꯁꯝꯖꯥꯏꯗꯅ ꯀꯩꯅꯣ ꯇꯧꯗꯅ ꯑꯩꯒꯤ ꯍꯩꯅꯕꯒꯤ ꯃꯔꯝꯗ, ꯑꯩ ꯍꯩꯅꯕꯒꯤ ꯃꯇꯨꯡ ꯏꯟꯅ ꯀꯗꯥꯏ ꯇꯝꯅ ꯆꯠꯇꯣꯏꯅꯤ꯫ ꯑꯗꯨꯅ ꯅꯪ ꯉꯁꯤ ꯀꯔꯤ ꯁ꯭ꯇ꯭ꯔꯤꯝ ꯂꯧꯔꯒ ꯑꯦꯗꯃꯤꯠ ꯇꯧꯔꯝꯗꯣꯏꯕ? ꯑꯥꯔꯠꯁ꯫ ꯃꯄꯥꯟꯗꯩꯗꯤ ꯎꯔꯕ, ꯃꯅꯨꯡꯗ ꯆꯪꯗ꯭ꯔꯤꯕ, ꯅꯠꯇ꯭ꯔꯥ? ꯃꯄꯥꯟꯗꯩꯁꯨ ꯎꯗ꯭ꯔꯤꯌꯦ, ꯑꯦꯛꯆꯨꯋꯦꯂꯤ꯫ ꯃꯄꯥꯟꯗꯩ ꯎꯔꯕꯅꯤ ꯃꯌꯥꯝ, ꯅꯪ ꯈꯪꯗꯅ ꯇꯧꯔꯤꯅꯤ꯫ ꯆꯦꯆꯧꯕꯤ ꯍꯣꯏ ꯆꯠꯄ ꯈꯣꯠꯄꯗ, ꯆꯦ ꯌꯥꯏ ꯍꯣꯏ ꯆꯠꯄ, ꯆꯦꯆꯧꯕꯤ ꯍꯣꯏ ꯆꯠꯄ, ꯑꯗꯨꯒ ꯏꯗꯣ ꯂꯝꯕꯤꯗꯩꯅꯤ ꯂꯣꯏꯅ꯫ ꯑꯠꯆꯥ꯫ ꯅꯪ ꯈꯪꯗꯅ ꯇꯧꯔꯤꯅꯤ꯫ ꯆꯠꯂꯝꯃꯅꯤ ꯑꯗꯨꯗꯤ꯫ ꯑꯗꯣ ꯑꯩꯈꯣꯏꯗ ꯑꯃꯨꯛ ꯆꯠꯂ ꯐꯖꯅ ꯌꯦꯡꯕ ꯇꯥꯔꯦ꯫ ꯑꯗꯨꯒ ꯒꯨꯗ ꯅ꯭ꯌꯨꯁ ꯉꯥꯛꯇꯅꯤ ꯃꯥ ꯉꯁꯤꯗꯤ꯫ ꯉꯁꯤꯗꯤ ꯍꯣꯔꯦꯟ ꯑꯗꯨꯝ ꯌꯦꯡꯃꯤꯟꯅꯔꯁꯤ ꯀꯔꯤ ꯀꯔꯤ ꯒꯨꯗ ꯅ꯭ꯌꯨꯁꯅꯣ ꯍꯥꯏꯗꯣ꯫ ꯁꯔꯄ꯭ꯔꯥꯏꯖ, ꯁꯔꯄ꯭ꯔꯥꯏꯖ꯫ ꯁꯔꯄ꯭ꯔꯥꯏꯖ ꯉꯥꯛꯇꯅꯤ꯫ Stay tuned. ꯏꯆꯥꯅꯨꯄꯥꯅ ꯁꯤꯗ ꯀꯟꯅ ꯃꯥ ꯒꯦꯝ ꯇꯧꯔꯤ꯫ ꯀꯅꯥꯅꯣ? ꯍꯣꯏ, ꯍꯣꯏ꯫ ꯐꯔꯦ, ꯐꯔꯦ꯫ ꯐꯖ ꯐꯖꯅ ꯑꯦꯗꯃꯤꯁꯟ ꯇꯧꯅ ꯂꯥꯛꯑꯣ꯫ ꯀꯣꯂꯦꯖ ꯅꯪ ꯁ꯭ꯀꯨꯜ ꯑꯣꯏꯗꯣꯏꯗꯣ ꯐꯖꯅ ꯌꯦꯡꯉꯛꯑꯣ꯫ ꯐꯖꯗ꯭ꯔꯥ ꯌꯦꯡꯉꯨꯁꯦ꯫ ꯑꯁꯤ ꯑꯩꯈꯣꯏ ꯄꯥꯝꯕꯤ ꯉꯁꯥꯏ ꯑꯌꯨꯛꯇ ꯁꯥꯠꯄꯗꯣ ꯄꯄꯥꯅ ꯍꯦꯛꯄꯤꯔꯦ꯫ ꯍꯦꯛꯄꯤꯔꯒ ꯁꯨꯃꯥꯏꯅ ꯊꯝꯃꯤꯅꯦ ꯑꯩꯅ꯫ ꯃꯅꯝ ꯅꯨꯡꯁꯤꯕꯅ ꯂꯩꯔꯦꯟꯁꯦ꯫ ꯑꯉꯧꯕꯁꯤꯅ ꯂꯩꯔꯦꯟꯅꯦꯕ꯫ ꯄꯥꯝꯕꯤ ꯑꯃꯗꯇ ꯄꯨꯜꯂꯒꯅꯦ, ꯃꯣꯏ ꯍꯥꯏꯗꯤ ꯃꯁꯥ ꯖꯣꯏꯟ ꯇꯧꯔꯒ ꯊꯥꯕꯤꯗꯣ ꯑꯗꯨꯅꯦꯕ꯫ ꯑꯩꯈꯣꯏ ꯂꯩꯕ ꯃꯇꯝꯗ ꯑꯗꯨꯃꯥꯏꯅ ꯑꯗꯨꯝ ꯖꯣꯏꯟ ꯇꯧꯔꯒ ꯂꯥꯛꯆꯔꯕ꯫ ꯐꯖꯗ꯭ꯔꯥ? ꯃꯅꯝꯁꯨ ꯂꯣꯏꯔꯦ, ꯐꯖꯕꯅꯦ꯫ ꯂꯦꯡꯕꯤꯔꯦ꯫ ꯉꯔꯥꯡ ꯇꯠꯄ ꯏꯆꯥꯅꯨꯄꯥꯅ ꯇꯧꯔꯨꯕꯗ ꯇꯧꯕ꯭ꯔꯥ, ꯅꯠꯇ꯭ꯔ ꯀꯩꯅꯣꯝꯗ ꯄꯟꯗꯅ ꯇꯧꯕ꯭ꯔꯥ ꯇꯧꯕꯅꯦ꯫ ꯑꯗꯨꯝ ꯑꯁꯤ ꯁꯨꯠꯁꯤꯗ ꯑꯣꯏꯅ ꯑꯗꯨꯝ ꯁꯤꯠꯆꯜꯂꯒ ꯂꯦꯡꯕꯤ ꯇꯧꯔꯦ꯫ ꯂꯪꯁꯦ 11 ꯁꯨꯔꯦ, ꯃꯁꯤꯡ 11 ꯁꯨꯅ ꯂꯦꯡꯉꯒ ꯁꯤꯠꯂꯒ ꯑꯣꯏꯅ ꯇꯧꯕꯤꯔꯦ꯫ ꯕ꯭ꯔꯣ, ꯅꯪ ꯂꯥꯛꯏꯁꯦ ꯍꯔꯥꯎꯕ꯭ꯔꯣ? ꯐꯪꯗꯣꯔꯦ, ꯐꯥꯏꯅꯦꯜꯂꯤ꯫ ꯋꯥꯅ ꯉꯥꯏꯖꯔꯛꯄꯗꯣ꯫ नहीं, मुझे शर्म आता है। ꯀꯣꯚꯔ ꯍꯥꯞꯇꯣꯏꯅꯤꯅ꯫ ꯁꯦ ꯐꯖꯕꯅꯦ꯫ ꯑꯃꯨꯕꯗꯨꯅ ꯅꯨꯄꯥꯒꯤ ꯃꯥꯟꯕꯅꯦꯕ꯫ ꯍꯥ, ꯕꯥꯕꯨ? ꯃꯆꯨꯁꯦ, ꯑꯉꯧꯕ ꯃꯆꯨꯁꯦ ꯍꯥꯏꯕ꯫ ꯑꯗꯣ ꯁꯦ ꯀꯌꯥ ꯇꯥꯕꯤꯅꯣ? ꯑꯃꯇꯅꯤ꯫ ꯃꯥꯅ ꯍꯥꯏꯕꯗꯣ ꯇꯥꯗꯦ꯫ ꯃꯆꯨ ꯑꯣꯟꯅꯔꯒ ꯑꯣꯟꯅꯔꯛꯑꯣ꯫ ꯉꯥꯏꯈꯣꯅꯦ꯫ ꯍꯥꯏꯔꯛꯑꯣꯅꯦ꯫ ꯅꯪꯅ ꯑꯃꯨꯕꯁꯦ ꯅꯤꯄꯥꯅ ꯄꯥꯝꯕ ꯃꯥꯜꯂꯦ꯫ ꯀꯣꯚꯔꯗꯨꯒ ꯈꯤꯇꯪ ꯀꯣꯚꯔꯗꯨ ꯃꯥ ꯀꯩ ꯀꯂꯔ ꯄꯥꯝꯕ ꯀꯣꯚꯔꯗꯣ? ꯁꯤꯁꯤꯗ ꯐꯣꯟꯗꯨꯗ ꯑꯗꯨꯝ ꯄꯥꯏꯔꯣ, ꯀꯣꯚꯔ ꯄꯥꯝꯕ ꯌꯥꯔꯣꯏ ꯇꯥꯔꯗꯤ꯫ ꯁꯤ ꯃꯆꯨꯁꯨ ꯐꯖꯩ ꯑꯗꯨꯝ꯫ ꯐꯖꯩ, ꯐꯖꯩ꯫ ꯐꯖꯔꯁꯨ ꯑꯗꯨꯗꯤ ꯀꯣꯚꯔꯗꯨꯗꯤ ꯀꯣꯚꯔꯒꯤ ꯃꯆꯨ ꯇꯥꯈ꯭ꯔꯦ꯫ ꯑꯉꯧꯕꯁꯦ, ꯑꯉꯧꯕꯁꯦ꯫ ꯑꯗꯣ ꯆꯤꯆꯦ ꯃꯥꯅ ꯄꯥꯝꯃꯤꯕ ꯃꯣꯗꯦꯜꯁꯦ ꯂꯩ꯫ ꯃꯣꯏ ꯅꯍꯥꯒꯤꯗꯅ ꯑꯗꯣ ꯑꯁꯤ ꯃꯆꯨ꯫ ꯅꯝꯕꯤꯔꯒꯦ꯫ ꯃꯁꯛꯇꯣ, ꯃꯁꯝꯅ ꯈꯨꯝꯖꯜꯂꯦ, ꯃꯁꯛ ꯎꯗ꯭ꯔꯦ꯫ ꯅꯪ ꯑꯦꯛꯁꯥꯏꯠ ꯑꯣꯏ, ꯃꯁꯛꯇꯣ ꯎꯗ꯭ꯔꯦꯅꯦ꯫ ꯍꯔꯥꯎꯃꯟꯈꯤꯗꯅ ꯑꯉꯥꯡꯁꯨ ꯂꯣꯏꯗꯣꯔꯦ꯫ ꯑꯦ, ꯄꯨꯔꯛꯏ꯫ ꯁꯦ, ꯌꯥꯎꯏ꯫ ꯑꯩ ꯀꯤꯖꯩꯅꯦ ꯄꯥꯏꯕꯒ꯫ ꯄꯥꯏꯕꯒ ꯀꯤꯖꯩ ꯍꯥꯏꯅꯤ꯫ ꯑꯩꯉꯣꯟꯗ ꯄꯤꯊꯣꯔꯛꯑꯣ ꯑꯗꯨꯑꯣꯏꯗꯤ꯫ ꯊ꯭ꯔꯣꯡ ꯊ꯭ꯔꯣꯡ ꯅꯣꯝꯃꯦ꯫ ꯊ꯭ꯔꯣꯡ ꯊ꯭ꯔꯣꯡ꯫ ꯐꯖꯔꯦ꯫ ꯄꯥꯝꯖꯔꯕꯣ? ꯄꯥꯝꯗ꯭ꯔꯗꯤ ꯀꯩꯅꯣ? ꯑꯁ, ꯄꯥꯝꯗ꯭ꯔꯗꯤ ꯀꯩꯅꯣ ꯍꯥꯏ꯫ ꯂꯣꯏꯔꯦ, ꯍꯔꯥꯎꯕꯗ ꯃꯥ ꯐꯪꯖꯔꯦ꯫ ꯅꯥꯟꯗ꯭ꯔꯥ? ꯁꯦꯇꯤꯁꯐꯥꯏꯡ꯫ ꯁꯦꯇꯤꯁꯐꯥꯏꯡ꯫ ꯁꯨꯃꯥꯏꯅ ꯄꯤꯛꯇꯣꯏꯅꯤ꯫ ꯄꯥꯝꯖꯔꯕꯣ? ꯃꯈꯨꯠꯀ ꯆꯥꯟꯅꯔꯦ꯫ ꯑꯁ, ꯃꯁꯝꯒ ꯃꯤꯡꯁꯦꯟꯒ ꯌꯦꯡꯈꯔꯦ, ꯏꯃꯥ ꯏꯄꯦꯝꯃ꯫ ꯑꯝꯇ ꯃꯅꯤꯡꯗ ꯎꯠꯂꯧꯅꯦ, ꯐꯣꯇꯣ ꯑꯃ ꯅꯝꯍꯧꯒꯦ꯫ ꯌꯥꯔꯦ, ꯌꯥꯔꯦ꯫ ꯍꯦꯜꯂꯣ꯫ ꯍꯦꯜꯂꯣ꯫ ꯀꯔꯤ ꯌꯦꯡꯉꯤꯅꯣ? ꯍꯧꯖꯤꯛ ꯀꯔꯤ ꯇꯧꯕ ꯂꯥꯛꯏꯅꯣ? ꯑꯩꯈꯣꯏ ꯍꯧꯖꯤꯛ ꯅꯋꯥꯕꯗ ꯆꯥꯕ ꯂꯥꯛꯏ꯫ ꯀꯔꯤ ꯆꯥꯕ ꯂꯥꯛꯏꯅꯣ? ꯀꯩꯅꯣ, ꯆꯥꯎꯃꯤꯟ꯫ ꯍꯥꯏꯗꯤ पार्टी, पार्टी, पार्टी मेरी तरफ से, चौबी को पार्टी। और हम लोग अभी वेट कर रहे हैं हमारा ऑर्डर का। ꯀꯔꯤꯒꯤ ꯄꯥꯔꯇꯤꯅꯣ? ꯁꯤꯒꯤꯗꯃꯛꯇ ꯀꯥꯞꯄꯤꯁꯦ, ꯁꯤ ꯀꯩꯁꯨꯝ ꯀꯥꯞꯄꯦ ꯍꯥꯏꯕ ꯑꯩꯈꯣꯏꯅ ꯁꯤ꯫ ꯀꯩꯁꯨꯝꯗꯤ ꯀꯥꯞꯄꯦ ꯍꯥꯏꯕ꯫ ꯀꯩꯁꯨꯝꯗꯤ ꯀꯥꯞꯄꯦ꯫ ꯀꯩꯁꯨꯝꯅꯗꯤ ꯀꯥꯞꯄꯦ ꯍꯥꯏꯕ꯫ ꯑꯗꯣ ꯀꯩꯁꯨꯝ ꯃꯥꯒꯤ ꯉꯁꯤ ꯑꯥꯏꯐꯣꯟ 16, ꯄꯤꯛꯆꯔ ꯀ꯭ꯋꯥꯂꯤꯇꯤꯁꯦ ꯎꯕꯗ ꯑꯗꯨꯝ ꯈꯪꯉꯝꯃꯅꯤ꯫ ꯃꯥꯒꯤ ꯑꯥꯏꯐꯣꯟꯁꯤꯗꯒꯤ ꯑꯣꯏꯅ ꯅꯝꯃꯦ ꯍꯧꯖꯤꯛ ꯚꯤꯗꯤꯑꯣꯁꯦ꯫ ꯑꯥꯏꯐꯣꯟ 16 ꯂꯩꯕ ꯂꯥꯛꯏꯅꯤ꯫ ꯃꯥꯁꯨ ꯀꯨꯏꯔꯔꯣꯏ ꯂꯩꯔꯛꯑꯅꯤ꯫ ꯀꯨꯏꯔꯔꯣꯏ, ꯀꯨꯏꯔꯔꯣꯏ꯫ ꯑꯩ ꯍꯧꯖꯤꯛ ꯐꯣꯟꯁꯦ ꯑꯗꯨꯝ ꯅꯨꯡꯉꯥꯏꯖꯩꯗ, ꯑꯩ ꯀꯣꯟꯅ ꯂꯩꯅꯤ꯫ ꯑꯗꯨꯗꯨꯒꯤ ꯃꯥ ꯁꯦꯂꯦꯕ꯭ꯔꯦꯠ ꯃꯆꯥ ꯑꯃ ꯇꯧꯕꯒꯤꯗꯃꯛꯇ ꯆꯪꯉꯛꯏ꯫ ꯍꯧꯖꯤꯛ ꯅꯕꯥꯕ ꯃꯅꯥꯛꯀꯤ ꯔꯤꯂꯥꯌꯟꯁ ꯗꯤꯖꯤꯇꯦꯜꯒꯤ ꯃꯅꯥꯛꯇꯅꯦ, ꯏꯝꯄꯤꯔꯤꯌꯦꯜ ꯃꯣꯜ ꯃꯅꯥꯛꯇꯗꯤ ꯑꯁꯦ ꯅꯕꯥꯕꯁꯦ ꯑꯣꯏꯅ ꯂꯩꯔꯦ꯫ ꯑꯁꯤ ꯑꯣꯏꯅ ꯌꯥꯝ ꯂꯥꯞꯅ ꯆꯠꯇ꯭ꯔꯦ, ꯑꯉꯥꯡꯁꯨ ꯌꯨꯝꯗ ꯊꯝꯃꯝꯃꯦꯕ, ꯑꯗꯨꯅ ꯌꯥꯝ ꯂꯥꯞꯅ ꯆꯠꯇ꯭ꯔꯦ꯫ ꯑꯩꯒ ꯅꯣꯅꯣꯒ ꯃꯥꯟꯗꯧꯒ, ꯃꯥꯗꯤ ꯆꯠꯈꯔꯦ꯫ ꯑꯗꯣ ꯑꯩꯈꯣꯏ ꯑꯍꯨꯝꯁꯤꯗ ꯂꯩꯔꯤ, ꯆꯥꯎꯃꯤꯟ ꯆꯥꯔꯒ ꯍꯜꯂꯅꯤ꯫ ꯍꯧꯖꯤꯛ ꯑꯉꯥꯡ ꯌꯨꯝꯗ ꯊꯝꯃꯝꯕꯅꯦ, ꯌꯥꯝ ꯀꯨꯏꯅ ꯂꯩꯕ ꯌꯥꯗꯦꯕ꯫ ꯃꯥꯟꯗꯧꯅ ꯁꯣꯝ ꯅꯥꯀꯟꯗ ꯐꯝꯃꯤ, ꯁꯤꯗꯅ ꯏꯕꯥꯅꯤ ꯐꯝꯃꯤ, ꯆꯥꯎꯃꯤꯟꯒ ꯄꯅꯤꯔ꯫ ꯑꯩꯈꯣꯏ ꯍꯧꯖꯤꯛꯇꯤ ꯀꯔꯤꯕ ꯍꯦꯜꯂꯤꯕꯅꯤꯅꯅꯦꯀꯣ꯫ ꯑꯗꯨꯅ ꯚꯦꯖ ꯑꯣꯏꯅ꯫ ꯚꯦꯖ ꯑꯣꯏꯅ ꯑꯣꯔꯗꯔ ꯇꯧꯔꯦ, ꯆꯥꯎꯃꯤꯟꯁꯨ ꯚꯦꯖ ꯑꯣꯏꯅ ꯑꯣꯔꯗꯔ ꯇꯧꯔꯦ꯫ ꯑꯗꯨ ꯆꯥꯔꯒ ꯍꯜꯂꯅꯤ, ꯆꯥꯛꯁꯨ ꯂꯥꯝꯃꯦ꯫ ꯌꯥꯔꯦ, ꯌꯥꯔꯦ, ꯍꯧꯖꯤꯛ ꯅꯪꯉꯣꯟꯗ ꯑꯣꯔꯗꯔ ꯂꯥꯛꯑꯒ ꯑꯍꯨꯝ ꯆꯪꯍꯜꯂꯛꯀꯦ꯫ ꯆꯥꯔꯁꯤ ꯅꯣꯅꯣ꯫ ꯚꯤꯗꯤꯑꯣ ꯀꯥꯞꯄꯤ꯫ ꯃꯥꯟꯗꯧ ꯈꯤꯇꯪꯗꯤ ꯆꯥꯎꯅ꯫ ꯍꯣꯏ, ꯆꯥꯊꯣꯛꯄꯤꯔꯦ꯫ ꯑꯔꯦ, no, my best friend. I don't even know the name. Wow. Don't you think it's too little? ꯍꯧꯖꯤꯛ ꯄꯤꯔꯤꯁꯦ ꯑꯣꯟꯂꯥꯏꯟ ꯆꯠꯂꯤꯅꯦ꯫ ꯍꯥꯎꯏ, ꯑꯟꯖꯨꯕꯤ, ꯅꯪ ꯆꯥꯗꯕ, ꯅꯪ ꯂꯧ ꯆꯥꯔꯣ꯫ ꯅꯪ ꯆꯥꯎ ꯃꯥꯗꯣ꯫ ꯍꯥꯎꯏꯌꯦ꯫ ꯅꯪ ꯆꯥꯎ, ꯑꯩ ꯂꯧꯔꯒ꯫ ꯍꯥꯞꯄꯒꯦ, ꯁꯣꯛ ꯆꯥꯔꯣ꯫ ꯍꯧꯖꯤꯛ ꯃꯣꯏ ꯑꯅꯤꯃꯛ ꯐꯣꯇꯣ ꯀꯥꯞ, ꯚꯤꯗꯤꯑꯣ ꯀꯥꯞꯇꯣꯔꯤ꯫ ꯇꯥꯍꯧꯅꯤ꯫ ꯕꯥꯏ ꯕꯥꯏ꯫ ꯕꯥꯏ ꯕꯥꯏ꯫ ꯉꯁꯤꯒꯤ ꯂꯣꯏꯁꯤꯟꯗꯣꯏꯔꯕꯣ? ꯉꯁꯤꯒꯤ ꯁ꯭ꯋꯥꯏꯗ ꯂꯣꯏꯁꯤꯜꯂꯒꯦ꯫ ꯑꯗꯨ ꯌꯨꯝ ꯆꯠꯂꯒ ꯑꯃꯨꯛꯀ ꯌꯦꯡꯁꯤ꯫ ꯃꯣꯕꯥꯏꯜꯁꯦ ꯐꯖꯅ ꯇꯧꯔꯒ ꯃꯤ ꯁꯤꯝꯒ ꯍꯥꯞꯄꯒ꯫ ꯁꯤꯝꯒ ꯍꯥꯞꯄꯒ ꯐꯖꯅ ꯇꯧꯔ ꯌꯦꯡꯁꯤ꯫ ꯕꯥꯏ ꯕꯥꯏ꯫ ꯉꯁꯤꯒꯤꯗꯤ ꯕꯥꯏ ꯕꯥꯏ꯫ ꯍꯧꯖꯤꯛꯀꯤ ꯑꯀꯣꯝꯗꯨꯝꯗ ꯈꯨꯡ ꯍꯥꯞꯄꯨꯗꯣꯏꯅꯤ꯫ ꯍꯧꯖꯤꯛꯀꯤ ꯕꯥꯏ ꯕꯥꯏ꯫ ꯍꯧꯖꯤꯛꯀꯤ ꯕꯥꯏ ꯕꯥꯏ꯫ ꯁꯤ ꯆꯣꯔꯣꯛ ꯄꯨꯖꯥ, ꯆꯣꯔꯣꯛ ꯄꯨꯖꯥ ꯇꯧꯔꯤ꯫ ꯋꯥꯎ꯫ ꯑꯁ, ꯕꯦꯂꯨꯟꯒ ꯃꯌꯥꯝ, ꯃꯦꯂꯥꯅꯤꯅꯦ ꯆꯣꯔꯣꯛ ꯄꯨꯖꯥ ꯍꯥꯏꯁꯤꯁꯨ꯫ ꯃꯦꯂꯥ ꯃꯈꯜ ꯑꯃꯅꯤ꯫ ꯂꯣꯏꯗ꯭ꯔꯤ꯫ ꯒꯥꯟꯙꯤ ꯃꯦꯂꯥ꯫ Bro, it looks scary. ꯂꯣꯏꯔ ꯃꯥꯜꯂꯦ꯫ ꯂꯣꯏꯗꯤ ꯂꯣꯏꯈ꯭ꯔꯦ꯫ ꯂꯣꯏꯗꯤ ꯂꯣꯏꯈ꯭ꯔꯦ꯫ ꯑꯆꯥꯄꯣꯠꯀ ꯌꯥꯝ ꯍꯧꯅꯔꯝꯃꯤꯅꯦ꯫ ꯑꯥꯖꯀꯦ꯫ ꯏꯆꯥꯅꯨꯄꯥ ꯇꯨꯝꯕꯤꯗꯣꯔꯦ꯫ ꯃꯥ ꯇꯨꯝꯃꯝꯗꯥꯏꯒꯤ꯫ ꯁꯦ, ꯁꯨꯃꯥꯏꯅ ꯁꯨꯞꯄꯒ ꯇꯨꯝꯒꯦ ꯍꯥꯏ ꯃꯥ꯫ ꯍꯩꯇ꯭ꯔꯦ ꯌꯦꯡꯉꯨ꯫ ꯁꯨꯃꯥꯏꯅ ꯇꯨꯝꯒꯦ ꯍꯥꯏ ꯃꯥ꯫ ꯑꯩ ꯍꯦꯛ ꯐꯃꯨꯡ ꯀꯥꯈꯠꯄꯗ ꯑꯩꯁꯨ ꯆꯤꯡꯁꯤꯜꯂꯒ ꯁꯨꯃꯥꯏꯅ ꯃꯥꯅ ꯁꯨꯞꯄꯤ ꯈꯨꯠꯁꯨꯞꯁꯤꯒ꯫ ꯃꯥꯅ ꯃꯀꯣꯛ ꯈꯨꯝꯖꯤꯜꯂ ꯁꯨꯞꯄꯦ, ꯑꯩꯁꯨ ꯃꯀꯣꯛ ꯈꯨꯝꯖꯤꯜꯂ ꯁꯨꯞꯄ꯫ ꯃꯥꯅ ꯃꯉꯛ ꯐꯥꯎꯇ ꯁꯨꯞꯄꯦ, ꯑꯩꯁꯨ ꯃꯉꯛ ꯐꯥꯎꯇ ꯁꯨꯞꯄ꯫ ꯃꯥꯅ ꯃꯈꯣꯡꯇꯪ ꯁꯨꯞꯄꯦ, ꯑꯩꯁꯨ ꯃꯈꯣꯡꯇꯪ ꯁꯨꯞꯄ꯫ ꯃꯥꯅ ꯁꯨꯞꯅꯤꯡꯗ꯭ꯔꯦ, ꯑꯩꯁꯨ ꯁꯨꯞꯅꯤꯡꯗꯕ ꯑꯣꯏꯇꯥꯕ꯫ ꯁꯤ ꯃꯁꯛꯁꯤ꯫ ꯁꯤ ꯃꯁꯛꯁꯤ꯫ ꯁꯤ ꯃꯁꯛꯁꯤ꯫ ꯄꯥꯈꯪꯁꯤ꯫ ꯄꯥꯈꯪ ꯐꯥꯔꯦ ꯃꯥ, ꯄꯥꯈꯪ꯫ ꯄꯥꯈꯪ ꯐꯥꯔꯦ꯫ ꯄꯥꯈꯪ ꯐꯥꯔꯕꯣ ꯅꯪ? ꯅꯪ ꯄꯥꯈꯪ ꯐꯥꯔꯕꯣ? ꯏꯁ, ꯄꯥꯈꯪꯅꯤꯅꯦ, ꯄꯥꯈꯪ꯫